ꯅꯨꯡꯉꯥꯏꯕꯤꯔꯤ ꯃꯌꯥꯝ? ꯍꯟꯗꯛꯁꯦ ꯚꯤꯗꯤꯑꯣ ꯈꯔ ꯂꯠꯂꯦ꯫ ꯑꯩꯈꯣꯏ ꯆꯦꯅꯦꯜꯕꯨ ꯅꯨꯡꯁꯤꯕꯤꯗꯅ, ꯑꯩꯈꯣꯏ ꯐꯦꯃꯤꯂꯤꯕꯨ ꯅꯨꯡꯁꯤꯕꯤꯗꯅ, ꯑꯕꯦꯝꯃꯕꯨ ꯅꯨꯡꯁꯤꯕꯤꯗꯅ ꯚꯤꯗꯤꯑꯣ ꯌꯦꯡꯕꯤꯕ ꯃꯌꯥꯝ, ꯍꯟꯗꯛ ꯚꯤꯗꯤꯑꯣ ꯇꯣꯏꯅ ꯊꯥꯒꯠꯄ ꯉꯝꯗꯕꯁꯦ ꯋꯥꯔꯧꯕꯤꯕ ꯌꯥꯗꯦ꯫ ꯃꯌꯥꯝꯅ ꯍꯥꯏꯕ ꯆꯥꯛꯀꯧꯕꯒꯤ ꯚꯤꯗꯤꯑꯣ ꯊꯥꯒꯠꯂꯛꯑꯣ, ꯆꯥꯛꯀꯧꯕ ꯆꯠꯄꯒꯤ ꯚꯤꯗꯤꯑꯣ ꯊꯥꯒꯠꯂꯛꯑꯣ ꯍꯥꯏꯕꯗꯣ, ꯑꯗꯨꯒꯤ ꯚꯤꯗꯤꯑꯣꯗꯣ ꯑꯩ ꯃꯇꯦꯛ ꯑꯃ ꯍꯥꯞꯆꯔꯝꯒꯦ꯫ ꯑꯗꯣ ꯆꯥꯛꯀꯧꯕ ꯑꯣꯏꯅꯗꯤ ꯅꯠꯇ꯭ꯔꯦ, ꯅꯤꯉꯣꯜ ꯆꯥꯛꯀꯧꯕ ꯑꯣꯏꯅ ꯆꯠꯄꯗꯤ ꯅꯠꯇ꯭ꯔꯦ꯫ ꯑꯕꯦꯝꯃꯩ ꯃꯆꯦꯒ ꯑꯕꯦꯝꯃꯒ ꯁꯥꯟꯅꯕꯒꯤ ꯚꯤꯗꯤꯑꯣ ꯃꯌꯥꯝꯗꯣ ꯑꯩ ꯑꯗꯨ ꯍꯥꯞꯆꯔꯛꯀꯦ꯫ ꯑꯗꯨꯒ ꯅꯤꯉꯣꯜ ꯆꯥꯛꯀꯧꯕ ꯆꯠꯅꯕꯒꯤꯗꯃꯛꯇ ꯂꯩꯈꯤꯕ ꯑꯕꯦꯝꯃꯒꯤ ꯗ꯭ꯔꯦꯁꯇꯣ, ꯑꯗꯨꯒꯤꯁꯨ ꯑꯩ ꯐꯨꯇꯦꯖꯇꯣ ꯍꯥꯞꯆꯔꯝꯃꯒꯦ ꯉꯁꯤ ꯚꯤꯗꯤꯑꯣꯁꯤꯗ꯫ ꯑꯗꯨꯒ ꯃꯃꯥꯡꯗ ꯊꯥꯒꯠꯈꯤꯕ ꯅꯤꯉꯣꯜ ꯆꯥꯛꯀꯧꯕ 2021 ꯑꯅ ꯑꯩꯅ ꯃꯤꯡꯊꯣꯟꯖꯕ ꯑꯗꯨꯒꯤ ꯚꯤꯗꯤꯑꯣꯗꯨꯗ ꯃꯌꯥꯝꯅ ꯅꯨꯡꯁꯤ ꯅꯨꯡꯁꯤꯕ ꯀꯃꯦꯟ ꯃꯌꯥꯝ ꯄꯤꯕꯤꯔꯛꯄꯒꯤꯗꯃꯛꯇ thank you so much꯫ ꯑꯗꯨꯏꯗꯤ ꯃꯌꯥꯝ, ꯉꯁꯤ ꯚꯤꯗꯤꯑꯣꯁꯦ ꯍꯧꯖꯔꯒꯦ꯫ ꯃꯌꯥꯝ ꯄꯨꯟꯅ ꯌꯦꯡꯃꯤꯟꯅꯔꯁꯤ꯫ ꯑꯗꯣ ꯍꯣꯔꯦꯟ ꯚꯤꯗꯤꯑꯣ ꯅꯨꯡꯉꯥꯏꯔꯒꯗꯤ ꯁꯣꯏꯗꯅ ꯂꯥꯏꯛ ꯇꯧꯕꯤꯔꯝꯃꯣ꯫ ꯑꯗꯣ ꯃꯌꯥꯝꯅ ꯀꯃꯦꯟ ꯇꯧꯕꯤꯔꯛꯄ ꯌꯥꯝ ꯍꯔꯥꯎꯖꯩ꯫ ꯄꯨꯛꯅꯤꯡ ꯊꯧꯒꯠꯄꯤꯔꯛꯄꯒꯤꯗꯃꯛꯇ thank you so much꯫ ꯑꯗꯨꯒ ꯆꯦꯅꯦꯜ ꯑꯁꯤꯗ ꯑꯍꯥꯟꯕ ꯂꯥꯛꯄꯤꯕ ꯑꯣꯏꯔꯒꯗꯤ ꯁꯕꯁꯀ꯭ꯔꯥꯏꯕ ꯇꯧꯗꯨꯅ ꯑꯩꯈꯣꯏ ꯆꯦꯅꯦꯜ ꯑꯁꯤꯕꯨ ꯁꯞꯄꯣꯔꯠ ꯇꯧꯕꯤꯕ ꯎꯠꯄꯤꯔꯝꯃꯣ꯫ ꯃꯌꯥꯝ, ꯑꯗꯨꯏꯗꯤ ꯚꯤꯗꯤꯑꯣ ꯍꯧꯖꯔꯒꯦ꯫ ꯄꯣꯃꯤꯒ꯭ꯔꯦꯅꯦꯠ ꯗꯥꯏ ꯍꯥꯏꯔꯣ, ꯗꯥꯏ ꯍꯥꯏꯔꯣ꯫ ꯁꯦ, ꯁꯦ, ꯁꯦ꯫ ꯑꯕꯦꯝꯃ ꯌꯥꯎꯗ꯭ꯔꯕꯣ? ꯌꯦꯡꯒꯦ ꯀꯗꯥꯏ? ꯑꯕꯦꯝꯃ ꯈꯨꯠꯇ ꯀꯗꯥꯏ? ꯌꯥꯎꯕ꯭ꯔꯥ ꯌꯦꯡꯒꯦ꯫ ꯀꯗꯥꯏꯅꯣ? ꯌꯥꯎꯗ꯭ꯔꯕꯣ? ꯌꯦꯡꯒꯦ ꯃꯤ꯫ ꯌꯦꯡꯒꯦꯕ꯫ ꯈꯨꯠꯇ ꯌꯥꯎꯗ꯭ꯔꯦ ꯍꯥꯏꯕꯗꯣ ꯑꯝꯇ ꯍꯥꯏꯔꯛꯑꯣꯕ꯫ ꯁꯦ, ꯄꯤꯔꯛꯑꯒꯦ, ꯁꯦ, ꯄꯤꯔꯛꯑꯒꯦ, ꯁꯦ꯫ ꯂꯩꯔꯣ, ꯂꯩꯔꯣ, ꯂꯩꯔꯣ꯫ ꯄꯤꯔꯛꯑꯒꯦ, ꯂꯩꯔꯣ꯫ ꯀꯗꯥꯏ? ꯈꯨꯠꯇꯣ ꯀꯗꯥꯏ ꯑꯕꯦꯝꯃꯒꯤ? ꯌꯥꯎꯗ꯭ꯔꯕ? ꯌꯥꯎꯗ꯭ꯔꯦꯅꯦ꯫ ꯁꯦ, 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 ꯁꯦ꯫ ꯍꯩꯇ꯭ꯔꯕꯣ ꯂꯧꯊꯣꯛꯄ? ꯄꯤꯔꯛꯀꯦꯁꯦ꯫ ꯄꯤꯔꯛꯀꯦꯀꯣ꯫ ꯁꯦ, ꯑꯕꯦꯝꯃꯒꯤ ꯄꯣꯃꯤꯒ꯭ꯔꯦꯅꯦꯠ ꯆꯥꯁꯤꯀꯣ꯫ ꯀꯗꯥꯏ? ꯑꯕꯦꯝꯃꯩ ꯈꯨꯠ ꯀꯗꯥꯏ? ꯀꯗꯥꯏꯅꯣ? ꯈꯨꯠ ꯌꯥꯎꯗ꯭ꯔꯦ ꯍꯥꯏꯗꯣ ꯀꯗꯥꯏꯅꯣ? ꯌꯦꯡꯒꯦ ꯍꯥꯟꯅ, ꯌꯦꯡꯒꯦ꯫ ꯈꯨꯠꯇꯣ ꯍꯥꯟꯅ ꯌꯦꯡꯒꯦꯕ꯫ ꯌꯥꯗꯦ, ꯂꯣꯏ ꯑꯣꯊꯣꯔꯛꯑꯦ꯫ ꯑꯅꯧꯕ ꯃꯌꯥꯝꯁꯦ ꯀꯩꯅꯣ ꯇꯧꯗꯣꯔꯦꯅ꯫ ꯑꯣꯊꯣꯛ, ꯑꯣꯊꯣꯛ, ꯐꯖꯔꯦ꯫ ꯁꯤ ꯅꯪ ꯈꯨꯟꯗꯣꯛꯎꯀꯣ, ꯑꯗꯨꯒ ꯍꯣꯔꯦꯟ꯫ ꯀꯣ? ꯁꯦ, ꯁꯦ, ꯁꯦ꯫ ꯁꯦ, ꯁꯤꯗ ꯂꯩꯔꯦ꯫ ꯁꯤ ꯑꯅꯧꯕ ꯂꯩꯔꯦ, ꯑꯅꯧꯕ꯫ ꯃꯔꯨꯁꯦ ꯌꯦꯡꯉꯨ, ꯃꯍꯥꯎ ꯂꯣꯏ ꯆꯨꯞꯊꯣꯛꯈ꯭ꯔꯒꯅꯦ ꯃꯥꯅ ꯑꯣꯊꯣꯔꯛꯏꯁꯦ꯫ ꯁꯦ, ꯁꯦ, ꯁꯦ꯫ ꯑꯅꯤ ꯌꯥꯎꯕꯒꯤ ꯇꯣ ꯁꯦꯒꯥꯏꯅꯩ꯫ ꯃꯈꯨꯠꯇ ꯑꯅꯤ ꯂꯧꯈꯠꯄꯗꯣ, ꯃꯈꯨꯠ ꯑꯃꯁꯤꯅ ꯑꯃ ꯂꯧꯊꯣꯛꯑꯝꯃꯒ ꯑꯃꯨꯛ ꯊꯝꯂꯝꯃꯤꯑꯕ꯫ ꯑꯃꯃꯝꯇꯪ ꯆꯥꯒꯗꯕ꯭ꯔꯣ? ꯌꯝꯃꯤ, ꯌꯝꯃꯤ꯫ ꯍꯥꯎꯕ꯭ꯔꯥ? ꯍꯥꯎꯕ꯫ ꯌꯥꯝ ꯍꯥꯎꯕ꯫ ꯑꯕꯦꯝꯃꯗꯤ ꯆꯝꯄ꯭ꯔꯥ ꯆꯥꯗ꯭ꯔꯤꯕꯅꯤꯅꯦ ꯍꯧꯖꯤꯛꯐꯥꯎ꯫ ꯁꯦ꯫ ꯇꯥꯏ, ꯇꯥꯏ ꯇꯧꯔꯣ꯫ ꯂꯣꯏ ꯆꯥꯊꯣꯛꯄꯒꯤ꯫ ꯂꯣꯏ ꯆꯥꯊꯣꯛꯄꯒꯤ ꯇꯥꯏ, ꯇꯥꯏ ꯇꯧꯔꯣ꯫ ꯇꯥꯏ, ꯇꯥꯏ, ꯇꯥꯏ꯫ ꯂꯣꯏ ꯆꯥꯊꯣꯛꯈ꯭ꯔꯦ꯫ ꯇꯧꯔꯛꯑꯣ꯫ ꯇꯥꯏ, ꯇꯥꯏ, ꯇꯥꯏ꯫ ꯑꯃꯨꯛꯀ ꯄꯤꯔꯛꯈꯣ ꯍꯥꯏꯔꯣ? ꯑꯃꯨꯛꯀ ꯄꯤꯔꯛꯈꯣ ꯍꯥꯏꯔꯕ? ꯁꯤ ꯆꯥꯕ ꯂꯣꯏꯔ ꯄꯤꯔꯛꯀꯦ꯫ ꯉꯁꯤꯗꯤ ꯌꯥ ꯇꯧꯗ꯭ꯔꯕꯣ? ꯎꯏꯔꯤꯅꯤ꯫ ꯕꯣꯕꯣꯛꯅ ꯅꯝꯗꯅ ꯍꯧꯗꯣꯛꯑꯅꯤꯗꯣ ꯅꯪ꯫ ꯕꯦꯝꯃ ꯀꯧꯔꯦ ꯇꯧꯕꯣ꯫ ꯂꯥꯛꯅꯤꯡꯗ꯭ꯔꯦꯕ꯫ ꯋꯥꯈꯜ ꯉꯥꯛꯇꯪ ꯈꯜꯂꯤꯁꯤꯗꯤ꯫ ꯃꯥ ꯎꯏꯅꯤꯡꯕꯒꯤꯅꯦꯅ꯫ ꯃꯤꯇꯥ ꯇꯧꯔꯣ, ꯃꯤꯇꯥ ꯇꯧꯔꯣ꯫ ꯃꯤꯇꯥ ꯇꯧꯁꯜꯂꯣ꯫ ꯃꯤꯇꯥ ꯇꯧꯔꯣ꯫ ꯁꯦ, ꯁꯦ, ꯅꯄꯥꯅ ꯇꯧꯗ꯫ ꯗꯤꯡꯗꯥꯡ, ꯗꯤꯡꯗꯥꯡ꯫ ꯑꯣꯏꯗ꯭ꯔꯕꯅꯦꯕ꯫ ꯌꯥꯝ ꯐꯖꯔꯦ꯫ ꯌꯥꯝ ꯐꯖꯔꯦ꯫ ꯑꯉꯥꯡꯕꯁꯤꯗꯤ ꯌꯥꯝ ꯄꯛꯆꯩꯌꯦ, ꯏꯕꯦꯝꯃꯗ꯫ ꯕꯣꯕꯣꯛꯅ ꯑꯉꯥꯡꯕꯁꯤ ꯌꯥꯝ ꯄꯥꯝꯕ, ꯀꯨꯆꯨ ꯁꯛꯇꯥꯗꯨꯒ꯫ ꯑꯩ ꯑꯋꯣꯏꯕ ꯑꯉꯥꯡ ꯑꯣꯏꯔꯤꯉꯩ, ꯅꯍꯥꯟꯋꯥꯏꯗꯒꯤ ꯍꯧꯅ ꯍꯧꯖꯤꯛꯁꯨ ꯆꯍꯤ ꯈꯔ ꯂꯤꯔꯦ ꯇꯧꯕꯗ ꯑꯩ ꯑꯉꯥꯡꯕ ꯁꯦ꯫ ꯌꯥꯝ ꯐꯖꯩꯌꯦ꯫ ꯁꯥꯔꯤ ꯁꯦꯠꯄꯁꯦ ꯁꯤꯁꯨ ꯇꯨ, ꯁꯤꯁꯨ ꯇꯨ ꯌꯥꯝ ꯐꯖꯩ꯫ ꯆꯥꯏꯌꯦ, ꯆꯥꯏꯌꯦ꯫ ꯍꯩꯈ꯭ꯔꯦꯗ ꯃꯃꯥꯁꯤꯗꯤ꯫ ꯍꯥ? ꯃꯥꯗꯤ ꯐꯤꯔꯣꯜ ꯂꯩꯕꯗꯤ ꯑꯗꯨꯝ ꯍꯩꯖꯕꯅꯤ꯫ ꯕꯥꯏ꯫ ꯌꯥꯝ, ꯌꯥꯝ ꯃꯨꯛꯀꯅꯨ꯫ ꯕꯥꯏ ꯕꯥꯏ꯫ ꯑꯕꯦꯝꯃ, ꯕꯥꯏ ꯕꯥꯏ꯫ ꯃꯃꯥ ꯂꯩꯍꯧꯔꯣꯀꯣ ꯅꯣꯏ꯫ ꯃꯥꯏ ꯔꯕꯔ ꯀꯦꯟꯈ꯭ꯔꯦ꯫ ꯐꯔꯦ ꯑꯗꯨꯗꯤ꯫ ꯑꯗꯣ ꯌꯨꯝ ꯌꯧꯔꯛꯇꯣꯏ ꯅꯠꯇ꯭ꯔꯣ ꯊꯥꯎ ꯍꯥꯜꯂꯀꯥꯟꯗ? ꯍꯣꯏ, ꯍꯣꯏ꯫ ꯃꯌꯥꯝꯅ ꯀꯩꯒꯤ ꯚꯤꯗꯤꯑꯣ ꯇꯣꯏꯅ ꯊꯥꯒꯠꯂꯛꯇ꯭ꯔꯤꯅꯣ ꯍꯥꯏꯗꯣ, ꯍꯧꯖꯤꯛ ꯌꯦꯡꯉꯣ, ꯄꯨꯡ 7 ꯇꯥꯗꯧꯔꯝꯅꯦꯕ ꯑꯩꯅ ꯌꯨꯝ ꯌꯧꯔꯛꯏꯁꯦ꯫ ꯚꯤꯗꯤꯑꯣ ꯅꯝꯕ, ꯏꯗꯤꯠ ꯇꯧ, ꯚꯤꯗꯤꯑꯣꯗꯤ ꯑꯗꯨꯝ ꯅꯝꯃꯦꯕ, ꯑꯗꯨ ꯏꯗꯤꯠ ꯇꯧꯕꯁꯦ ꯑꯗꯨꯝ ꯐꯔꯛ ꯇꯥꯕ꯫ ꯑꯗꯨꯅꯅꯦ ꯃꯌꯥꯝ, ꯈꯤꯇꯪ ꯁꯪꯕ ꯀꯥꯟꯗ ꯍꯦꯟꯅ ꯑꯩ ꯚꯤꯗꯤꯑꯣ ꯃꯐꯝ ꯂꯝꯒ ꯀꯣꯏꯔꯀꯥꯟꯗꯀꯣ, ꯑꯩ ꯚꯤꯗꯤꯑꯣ ꯇꯣꯏꯅ ꯑꯗꯨꯝ ꯊꯥꯒꯠꯅꯕ ꯑꯗꯨꯝ ꯑꯩ ꯍꯣꯠꯅꯖꯔꯛꯀꯦ꯫ ꯑꯗꯣ ꯃꯌꯥꯝꯅ ꯂꯦꯞꯇꯅ ꯑꯗꯨꯝ ꯁꯞꯄꯣꯔꯠ ꯇꯧꯕꯤꯕꯩꯗꯃꯛꯇ once again, thank you so much. ꯆꯪꯉꯛꯑꯦ꯫ ꯌꯥ ꯇꯧꯔꯝꯃꯦ꯫ ꯑꯗꯨꯒ ꯁ꯭ꯇꯦꯌꯔ ꯂꯩꯕꯅꯤꯅ ꯑꯩꯈꯣꯏ ꯑꯃꯨꯛ ꯏꯟꯅꯔꯦꯅ꯫ ꯍꯟꯗꯛ ꯑꯃꯨꯛ ꯏꯟꯅꯔ ꯂꯥꯛꯑꯒ ꯌꯥ ꯇꯧꯔ ꯂꯩ꯫ ꯑꯗꯨ ꯅꯦꯝꯃꯤꯀꯣ, ꯑꯗꯨꯗ ꯀꯥꯈꯠꯂꯒ ꯕꯦꯝꯃ, ꯀꯥꯈꯠꯂꯨꯅꯨꯀꯣ, ꯐꯨꯗꯅꯤ꯫ ꯑꯕꯦꯝꯃ, ꯑꯕꯦꯝꯃ, ꯁꯤꯗ ꯌꯦꯡꯉꯣ꯫ ꯑꯕꯦꯝꯃ ꯍꯥꯏꯁꯦ꯫ ꯆꯠꯇ꯭ꯔꯤꯕ? ꯆꯠꯂꯝꯈꯤꯔꯣꯏ ꯑꯗꯣ, ꯃꯥ ꯄꯨꯔꯥ ꯀꯩꯅꯣꯅꯦ ꯂꯩꯔꯤꯗꯣ꯫ ꯃꯥ ꯈꯪꯉꯔꯣꯏ꯫ ꯆꯤꯡꯌꯥꯗꯒꯤ ꯆꯥꯃꯨ ꯃꯅꯥꯛꯇ ꯂꯩꯕꯗꯨꯔꯥ? ꯎꯔꯨꯡꯉꯣ ꯑꯕꯦꯝꯃ ꯑꯝꯇ꯫ ꯃꯣꯏꯗ ꯀꯧꯏ ꯍꯥꯏꯔꯕ? ꯃꯣꯏ ꯉꯔꯥꯡ ꯆꯦꯆꯦ, ꯆꯦꯆꯦ ꯁꯨꯃꯥꯏꯅ ꯎꯪꯉꯣ ꯑꯝꯇ꯫ ꯑꯗꯨꯅꯦ꯫ ꯅꯪ ꯎꯔꯨ ꯎꯪꯕꯤꯗꯣ ꯑꯝꯇ ꯇꯧꯋꯣꯕ꯫ ꯑꯕꯦꯝꯃꯗ ꯌꯦꯡꯍꯜꯂꯣꯕ꯫ ꯋꯥꯎ, ꯇꯨ꯫ ꯑꯕꯦꯝꯃ ꯇꯧꯔꯣ, ꯑꯕꯦꯝꯃ ꯇꯧꯔꯣ꯫ ꯇꯧꯕ꯫ ꯀꯀꯥ ꯑꯕꯦꯝꯃ ꯇꯧꯔꯣ꯫ ꯏꯁ, ꯇꯧꯗꯔꯦ, ꯇꯧꯗꯔꯦ꯫ ꯇꯧꯗꯔꯦ, ꯇꯧꯗꯔꯦ꯫ ꯑꯕꯦꯝꯃꯁꯨ ꯇꯧꯗꯔꯦ꯫ ꯆꯥꯛꯀꯧꯕꯕꯨ ꯆꯥꯛꯀꯧꯕ ꯅꯨꯃꯤꯠꯇ ꯀꯧꯗꯗꯤ ꯀꯩꯅꯣ ꯃꯥꯟꯕ꯫ ꯎꯪꯉꯣ, ꯎꯪꯉꯣ, ꯎꯪꯉꯣ꯫ ꯎꯪꯉꯣ, ꯑꯕꯦꯝꯃꯁꯨ꯫ ꯍꯩꯇꯦꯗ꯫ ꯃꯤꯇꯥ ꯇꯧꯁꯜꯂꯣ, ꯃꯤꯇꯥ꯫ ꯃꯤꯇꯥ ꯇꯧꯁꯜꯂꯣ, ꯑꯕꯦꯝꯃ꯫ ꯋꯥꯎ! ꯆꯦꯆꯦ ꯎꯪꯉꯦ꯫ ꯎꯪꯉꯣ, ꯎꯪꯉꯣ, ꯎꯪꯉꯣ꯫ ꯆꯦꯟꯖꯟꯈ꯭ꯔꯦ꯫ ꯇꯣ, ꯀꯅꯥꯅꯣꯝ ꯂꯥꯛꯑꯦ, ꯇꯣ, ꯑꯕꯦꯝꯃ꯫ ꯀꯅꯥꯅꯣꯝ ꯂꯥꯛꯑꯦ, ꯌꯦꯡꯉꯣ꯫ ꯌꯥꯝ ꯍꯩꯀꯣ, ꯑꯕꯦꯝꯃꯁꯦ꯫ ꯑꯕꯦꯝꯃꯒꯤ ꯃꯊꯦꯜꯗꯤ ꯌꯦꯡꯉꯨ꯫ ꯑꯗꯒꯤ ꯇꯥꯍꯟꯗꯕꯤꯗ ꯆꯥꯕ ꯍꯩꯔꯦꯀꯣ꯫ ꯇꯥꯍꯟꯗꯕꯤꯗ ꯆꯥꯕ꯫ ꯆꯝꯐꯨꯠꯇꯨ ꯌꯥꯎꯔꯝꯃꯗꯤꯀꯣ, ꯈꯪꯒꯗꯕꯅꯤꯍꯦ꯫ ꯆꯝꯐꯨꯠ ꯂꯣꯏ ꯆꯥꯊꯣꯛꯈ꯭ꯔꯦ꯫ ꯑꯣꯛꯇ꯭ꯔꯕ ꯈꯪꯗꯦ, ꯍꯥꯞꯄꯛꯎꯔꯥ? ꯌꯥꯝ ꯂꯩꯍꯧꯔꯤ꯫ ꯀꯣꯕꯤꯗꯣ ꯆꯥꯕ꯭ꯔꯥ ꯌꯦꯡꯉꯣ, ꯀꯣꯕꯤꯗꯤ ꯆꯥꯗꯕ꯭ꯔꯥ? ꯀꯣꯕꯤꯁꯦ ꯆꯨꯞꯄ ꯂꯣꯡꯊꯣꯔꯛꯄ꯭ꯔꯣ, ꯁꯥꯏꯕ ꯉꯝꯗ꯭ꯔꯗꯤ ꯇꯧꯕ꯫ ꯇꯥꯔꯦ, ꯇꯥꯔꯦ, ꯑꯕꯦꯝꯃ, ꯑꯕꯦꯝꯃꯒꯤ ꯃꯈꯨꯠꯇꯣ ꯑꯝꯇ ꯊꯥꯡꯒꯠꯂꯣ, ꯊꯥꯡꯒꯠꯂꯣ ꯑꯝꯇ꯫ ꯐꯖꯅ ꯐꯝꯍꯜꯂꯛꯑꯣ ꯅꯪꯒꯤ ꯇꯝꯄꯥꯛꯇꯨꯗ꯫ ꯄꯥꯄꯥꯒꯤ ꯈꯣꯡꯒ꯭ꯔꯥꯎꯁꯦ ꯈꯨꯠꯀ ꯂꯣꯏꯔꯦ꯫ ꯆꯥꯈꯠꯂꯛꯀꯗꯧꯔꯦ, ꯈꯨꯠ ꯑꯅꯤꯃꯛ ꯈꯨꯠ ꯑꯅꯤ, ꯇꯧꯔꯒ꯫ ꯈꯨꯠ ꯑꯅꯤ ꯆꯥꯗꯣꯏꯕ꯫ ꯆꯥꯔꯣ, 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 ꯆꯥꯔꯣ꯫ ꯅꯝ, ꯅꯝ, ꯅꯝ꯫ ꯌꯥꯝ ꯍꯥꯎꯋꯦ꯫ ꯃꯃꯥ, ꯃꯃꯥ, ꯃꯃꯥ꯫ ꯌꯥꯝ ꯍꯥꯎꯋꯦ, ꯃꯃꯥ꯫ ꯑꯣꯏꯅꯥꯅꯁꯨ ꯆꯥꯎ, ꯌꯦꯠꯅꯁꯨ ꯆꯥꯎ ꯅꯪꯀꯣ꯫ ꯍꯥꯎꯋꯤꯍꯦ꯫ ꯑꯩꯌꯥ, ꯁꯥꯏꯀꯣ, ꯁꯥꯏꯀꯣ, ꯄꯣꯛꯆꯖꯅꯤ ꯅꯪ꯫ ꯄꯣꯛꯑꯦ, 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 ꯃꯃꯥ ꯍꯥꯏꯌꯣ꯫ ꯄꯣꯛꯇ꯭ꯔꯣ? ꯄꯣꯛꯑꯦ, ꯄꯣꯛꯑꯦ꯫ ꯅꯝ, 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 ꯅꯝ꯫ ꯅꯝ, ꯅꯝ, ꯅꯝ꯫ ꯗꯁꯀꯨꯁꯁꯦ ꯍꯥꯎꯋꯦ꯫ ꯍꯥꯎꯋꯤꯍꯦ꯫ ꯑꯩꯈꯣꯏ ꯆꯝꯐꯨꯠꯅ ꯍꯦꯟꯅ ꯍꯥꯎꯖꯩꯀꯣ ꯑꯩꯈꯣꯏꯗꯤ꯫ ꯃꯌꯥꯝ, ꯚꯤꯗꯤꯑꯣꯁꯤꯕꯨ ꯂꯣꯏꯕꯐꯥꯎ ꯌꯦꯡꯕꯤꯕꯒꯤꯗꯃꯛꯇ thank you so much. ꯑꯗꯣ ꯂꯥꯏꯛ ꯇꯧꯗ꯭ꯔꯤꯕ, ꯁꯕꯁꯀ꯭ꯔꯥꯏꯕ ꯇꯧꯗ꯭ꯔꯤꯕ ꯑꯣꯏꯔꯒꯗꯤ ꯂꯥꯏꯛ, ꯁꯕꯁꯀ꯭ꯔꯥꯏꯕ ꯁꯣꯏꯗꯅ ꯇꯧꯁꯤꯟꯕꯤꯔꯝꯃꯣ꯫ ꯃꯌꯥꯝꯅ ꯄꯨꯛꯅꯤꯡ ꯊꯧꯒꯠꯄꯤꯔꯛꯄ, ꯀꯃꯦꯟꯇ ꯅꯨꯡꯁꯤ ꯅꯨꯡꯁꯤꯕ ꯋꯥꯍꯩ ꯍꯥꯏꯕꯤꯔꯛꯄ ꯌꯥꯝ ꯍꯔꯥꯎꯖꯩ꯫ Thank you ꯃꯌꯥꯝ꯫ ꯉꯁꯤꯒꯤꯗꯤ ꯕꯥꯏ ꯕꯥꯏ꯫